ꯍꯦꯜꯂꯣ ꯒꯥꯏꯁ, ꯏꯆꯤꯟ ꯏꯅꯥꯎ ꯑꯍꯜ ꯂꯃꯟ ꯃꯌꯥꯝ ꯄꯨꯝꯅꯃꯛ, ꯒꯣꯕꯤꯟ ꯑꯦꯝ ꯁꯄꯣꯔꯠꯅꯤ꯫ ꯏꯆꯤꯟ ꯏꯅꯥꯎ ꯑꯍꯜ ꯂꯃꯟ ꯃꯌꯥꯝ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ ꯑꯃꯁꯨꯡ ꯏꯀꯣꯛ ꯅꯣꯟꯅ ꯈꯨꯔꯨꯝꯖꯔꯤ꯫ ꯏꯆꯤꯟ ꯏꯅꯥꯎ ꯑꯍꯜ ꯂꯃꯟ ꯃꯌꯥꯝ ꯄꯨꯝꯅꯃꯛ꯫ ꯑꯗꯨ ꯏꯆꯤꯟ ꯏꯅꯥꯎ ꯑꯍꯜ ꯂꯃꯟ ꯃꯌꯥꯝ ꯄꯨꯝꯅꯃꯛ, ꯑꯩꯈꯣꯏꯁꯦ ꯄꯨꯡ 12:30ꯃꯨꯛꯇꯪ ꯇꯥꯗ ꯉꯥꯏꯔꯤ꯫ ꯑꯗꯨ ꯑꯩꯈꯣꯏ ꯂꯥꯏꯔ ꯃꯆꯥ ꯑꯣꯏꯔꯕ ꯃꯔꯝ ꯑꯣꯏꯗꯨꯅ ꯑꯩꯈꯣꯏ ꯉꯟꯅ ꯂꯥꯛꯑꯒ ꯄꯣꯠ ꯆꯩ ꯈꯔ ꯌꯣꯟꯖꯔꯒ ꯈꯔ ꯃꯌꯥꯝꯗꯤ ꯈꯔ ꯁꯦꯟꯗꯣꯡ ꯂꯩꯅꯕꯅꯦꯅ ꯑꯍꯤꯡ ꯇꯨꯝꯗꯕꯤ ꯂꯥꯛꯑꯦ꯫ ꯂꯥꯏꯔ ꯃꯆꯥ ꯑꯣꯏꯖꯔꯨꯕꯅ꯫ ꯑꯗꯨ ꯃꯌꯥꯝ ꯑꯩꯈꯣꯏ ꯂꯥꯛꯏꯕ ꯄꯣꯠꯇꯨꯁꯨ ꯁꯤꯗ ꯂꯩꯔꯦ, ꯒꯥꯔꯤꯗꯨꯁꯨ꯫ ꯑꯗꯨ ꯁꯣꯝꯗ ꯄꯣꯠ ꯈꯔ ꯑꯃ ꯊꯥꯔꯦ꯫ ꯑꯗꯩ ꯁꯤꯗ ꯈꯔ ꯆꯤꯡꯒꯤ ꯏꯆꯤꯟ ꯏꯅꯥꯎꯒꯤ ꯄꯣꯠ ꯆꯩ ꯂꯩꯔꯦ꯫ ꯑꯗꯣ ꯏꯆꯤꯟ ꯏꯅꯥꯎ ꯃꯌꯥꯝ ꯄꯨꯝꯅꯃꯛ, ꯂꯥꯏꯔ ꯃꯆꯥ ꯑꯣꯏꯕꯅꯤꯅ ꯄꯩꯁꯥ ꯇꯥꯟꯗꯕ ꯌꯥꯗꯦꯅ ꯑꯍꯤꯡꯒ ꯇꯨꯝꯕ ꯆꯪꯗ꯭ꯔꯦ ꯑꯩꯈꯣꯏꯁꯦ꯫ ꯄꯩꯁꯥꯗꯣ ꯄꯥꯏꯗꯕ ꯌꯥꯗꯦ ꯁꯤꯅꯤ ꯑꯩꯈꯣꯏꯅ ꯈꯜꯂꯤꯁꯦ꯫ ꯀꯃꯥꯏꯅ ꯇꯧꯔ ꯄꯩꯁꯥ ꯄꯥꯏꯗꯒꯦꯅ ꯈꯟꯕꯗ ꯃꯊꯥ ꯁꯥꯔꯦ꯫ ꯍꯧꯖꯤꯛꯀꯤ ꯃꯇꯝꯗ ꯍꯤꯡꯕ ꯃꯇꯝꯗ ꯄꯩꯁꯥ ꯆꯪꯉꯤ꯫ ꯄꯩꯁꯥ ꯂꯣꯏꯅꯃꯛ ꯗꯤꯄꯦꯟ ꯇꯧꯕꯅꯤ ꯏꯆꯤꯟ ꯏꯅꯥꯎ ꯃꯌꯥꯝ ꯄꯨꯝꯅꯃꯛ ꯑꯩꯈꯣꯏꯗꯤ꯫ ꯑꯗꯣ ꯁꯤꯅꯤ ꯇꯧꯔꯤ ꯊꯕꯛꯁꯤ ꯏꯆꯤꯟ ꯏꯅꯥꯎ ꯃꯌꯥꯝ ꯄꯨꯝꯅꯃꯛ꯫ ꯂꯥꯏꯔ ꯑꯃ ꯇꯧꯕ ꯊꯕꯛ ꯑꯁꯤ ꯀꯔꯤꯝ ꯐꯖꯅꯤꯡꯉꯥꯏ ꯂꯩꯇꯦ ꯃꯑꯣꯡꯗꯨꯅꯤ꯫ ꯑꯗ ꯁꯤꯗꯩꯗ ꯑꯩꯈꯣꯏ ꯄꯣꯅꯤ ꯍꯣꯔꯁ ꯈꯔꯒ ꯂꯩꯃꯤꯟꯅꯔꯦ꯫ ꯑꯁꯣꯝꯗ ꯑꯝꯇ ꯊꯣꯡ ꯍꯥꯡꯅꯗ꯭ꯔꯤ, ꯃꯤ ꯀꯩꯀꯩ ꯕꯖꯥꯔ ꯁ꯭ꯋꯥꯏ꯫ ꯍꯣꯔꯦꯟ ꯉꯥꯛꯇꯪ ꯂꯩꯔ ꯎꯠꯆꯔꯛꯀꯦ꯫ ꯍꯣꯔꯦꯟ ꯉꯥꯜꯂꯛꯄ ꯇꯥꯟꯖꯥꯗꯨꯗꯗꯤ ꯃꯤ ꯃꯌꯥꯝ ꯊꯜꯂꯅꯦꯕꯀꯣ꯫ ꯑꯗꯣ ꯁꯤꯗꯁꯨ ꯁꯨꯂꯥꯞ ꯅꯨꯡꯂꯥꯞ ꯁꯤꯗ ꯊꯣꯡ ꯑꯝꯇ ꯍꯥꯡꯗ꯭ꯔꯤ꯫ ꯁ꯭ꯋꯥꯏꯗ ꯑꯝꯇ ꯍꯥꯡꯗ꯭ꯔꯤꯕ ꯃꯌꯥꯝ꯫ ꯑꯗꯣ ꯁꯣꯝ ꯅꯥꯀꯟꯗꯁꯨ ꯃꯌꯥꯝ ꯑꯃ ꯇꯣ ꯏꯍꯥꯡ ꯍꯥꯡ ꯂꯩꯔꯤ ꯃꯌꯥꯝ꯫ ꯁꯤ ꯃꯃꯥꯡ ꯎꯔꯤ ꯃꯌꯥꯝ꯫ ꯁꯤ ꯃꯃꯥꯡ ꯂꯣꯏ ꯎꯔꯤ, ꯂꯣꯏ ꯍꯥꯡ ꯂꯩꯔꯤ꯫ ꯑꯝꯇ ꯁꯤ ꯗꯨꯀꯥꯟ ꯅꯨꯡꯀꯥꯟ ꯀꯩꯝꯇ ꯍꯥꯡꯗ꯭ꯔꯤ ꯃꯌꯥꯝ꯫ ꯁꯨꯃꯥꯏꯅ ꯇꯧꯔ ꯂꯩꯔꯦ ꯏꯆꯤꯟ ꯏꯅꯥꯎ ꯃꯌꯥꯝ ꯄꯨꯝꯅꯃꯛ꯫ ꯄꯩꯁꯥ ꯇꯥꯟꯕꯁꯤ ꯌꯥꯝ ꯋꯥꯏ ꯏꯆꯤꯟ ꯏꯅꯥꯎ ꯃꯌꯥꯝ ꯄꯨꯝꯅꯃꯛ꯫ ꯇꯥꯟꯗꯕꯁꯨ ꯌꯥꯗꯦ, ꯄꯩꯁꯥ ꯄꯥꯏꯅꯕ ꯍꯣꯠꯅꯗꯕꯁꯨ ꯌꯥꯗꯦ꯫ ꯑꯩ ꯀꯩ ꯆꯥꯏꯅꯣ? ꯆꯥꯎ, ꯆꯥꯎ, ꯆꯥꯎ꯫ ꯑꯁꯤ ꯆꯥꯎ, ꯆꯥꯎ꯫ ꯆꯥꯎ, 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 ꯆꯥꯎ꯫ ꯅꯨꯡꯁꯤꯗꯦ ꯌꯦꯡꯉꯣ, ꯄꯣꯅꯤ ꯌꯦꯡꯉꯦ, ꯁꯒꯣꯜꯅꯤ꯫ ꯆꯥꯎ, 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 ꯆꯥꯎ꯫ ꯀꯥꯏ ꯆꯠꯀꯦ ꯍꯥꯏꯅꯣ? ꯆꯥꯈꯣ, ꯀꯩ ꯈꯔ꯫ ꯆꯥꯐꯝ ꯂꯩꯇ꯭ꯔꯕ꯭ꯔꯣ? ꯆꯠꯂꯣ, ꯆꯠꯂꯣ꯫ ꯃꯌꯥꯝ ꯃꯁꯥ ꯃꯎ ꯐꯔꯦ, ꯃꯣꯏ ꯕꯖꯥꯔꯗ ꯇꯥꯕꯅꯤꯅ ꯑꯅꯧ ꯑꯄꯦꯟ ꯐꯖꯅ ꯆꯥꯊꯔꯕꯅꯤ ꯃꯣꯏꯁꯨ꯫ ꯑꯗꯨ ꯏꯆꯤꯟ ꯏꯅꯥꯎ ꯃꯌꯥꯝ ꯄꯨꯝꯅꯃꯛ, ꯃꯣꯏꯁꯨ ꯁꯒꯣꯜ ꯌꯦꯡ ꯆꯠꯈ꯭ꯔꯦ꯫ My friend ꯁꯒꯣꯜ ꯌꯦꯡ ꯆꯠꯈ꯭ꯔꯦ꯫ ꯑꯗꯨ ꯏꯆꯤꯟ ꯏꯅꯥꯎ ꯃꯌꯥꯝ ꯄꯨꯝꯅꯃꯛ, ꯑꯩ ꯍꯣꯔꯦꯟ ꯉꯥꯜꯂꯛꯄ ꯇꯥꯟꯖꯥꯗꯨꯗ ꯏꯆꯤꯟ ꯏꯅꯥꯎ ꯃꯌꯥꯝ ꯄꯨꯝꯅꯃꯛ ꯑꯩ ꯄꯣꯠ ꯆꯩ ꯌꯣꯟꯕ ꯈꯣꯠꯄꯗꯣ ꯐꯖꯅ ꯎꯠꯆꯔꯛꯀꯦ꯫ ꯑꯗꯣ ꯏꯆꯤꯟ ꯏꯅꯥꯎ ꯃꯌꯥꯝ ꯄꯨꯝꯅꯃꯛ ꯁꯨꯝ ꯌꯦꯡꯃꯤꯟꯅꯁꯤ꯫ ꯏꯆꯤꯟ ꯏꯅꯥꯎ ꯃꯌꯥꯝ ꯄꯨꯝꯅꯃꯛ, ꯑꯩꯈꯣꯏ ꯀꯛꯆꯤꯡꯒꯤ ꯏꯅꯦ ꯃꯦꯝꯆꯥ ꯂꯥꯛꯑꯦ, ꯏꯇꯩꯃ ꯁꯣꯖꯤꯟ ꯂꯥꯛꯑꯦ, ꯁꯥ ꯃꯔꯣꯏ ꯌꯣꯜꯂꯦ, ꯃꯔꯣꯏ ꯌꯣꯜꯂꯦ, ꯁꯤꯗꯩꯗ ꯍꯋꯥꯏ ꯑꯃ ꯌꯣꯜꯂꯦ, ꯁꯤꯗ ꯍꯋꯥꯏ ꯑꯃ ꯌꯣꯜꯂꯦ꯫ ꯁꯤ ꯄꯩꯔꯦ, ꯍꯋꯥꯏ ꯑꯃ ꯇꯥꯎꯔꯦ꯫ ꯁꯤ ꯑꯩꯈꯣꯏ ꯏꯃꯥ ꯂꯩꯔꯦ꯫ ꯇꯥꯃꯣ ꯁꯨꯖꯤꯠ ꯂꯩꯔꯦ ꯁꯤꯗ꯫ ꯈꯨꯖꯨꯃꯥꯟꯒꯤ ꯏꯆꯤꯟ ꯏꯅꯥꯎ ꯈꯔ ꯂꯥꯛꯑꯦ, ꯏꯇꯩꯃ ꯁꯅꯥ ꯍꯣꯏꯁꯨ ꯂꯥꯛꯑꯦ, ꯏꯇꯩꯃ ꯁꯤꯂꯥ ꯍꯣꯏꯁꯨ ꯂꯥꯛꯑꯦ, ꯕꯤꯁꯦꯟꯄꯨꯔꯒꯤ꯫ ꯁꯨꯃꯥꯏꯅ ꯇꯧꯅ ꯑꯩꯈꯣꯏ ꯕꯕꯥꯒꯤ ꯒꯥꯔꯤ ꯑꯃꯁꯨ ꯂꯥꯛꯑꯦ, ꯑꯇꯩ ꯌꯧꯗ꯭ꯔꯤ꯫ ꯑꯗꯣ ꯑꯩꯒꯤ ꯄꯣꯠ ꯆꯩꯁꯤꯡꯅꯤ ꯁꯤꯗ ꯂꯩꯔꯤꯅ ꯃꯌꯥꯝ꯫ ꯁꯤ ꯂꯩꯔꯦ, ꯑꯩꯒꯤ ꯁꯥ ꯃꯔꯣꯏ ꯂꯩꯔꯦ, ꯀꯣꯕꯤ ꯂꯩꯔꯦ꯫ ꯑꯁꯤ ꯍꯋꯥꯏ ꯔꯥꯖꯃꯥ ꯑꯃ ꯊꯥꯈ꯭ꯔꯦ꯫ ꯑꯩꯈꯣꯏ ꯏꯅꯥꯎ ꯁꯥꯅꯧ ꯍꯣꯏ ꯂꯥꯛꯑꯦ꯫ ꯁꯥꯅꯧ꯫ ꯚꯤꯗꯤꯑꯣ ꯌꯨꯇꯨꯕꯇ ꯊꯥꯒꯠꯄꯩꯅꯦ ꯁꯥꯅꯧ꯫ ꯑꯗꯨ ꯏꯆꯤꯟ ꯏꯅꯥꯎ ꯃꯌꯥꯝ ꯄꯨꯝꯅꯃꯛ ꯑꯩ ꯁꯨꯝ ꯍꯣꯔꯦꯟ ꯃꯇꯦꯛ ꯃꯇꯦꯛ ꯎꯍꯟꯖꯔꯛꯀꯦ ꯃꯌꯥꯝ, ꯕꯖꯥꯔꯒꯤ ꯐꯤꯕꯝ, ꯄꯣꯠ ꯌꯣꯟꯕ ꯈꯣꯠꯄꯒꯤ ꯀꯩꯀꯩꯗꯣ ꯏꯆꯤꯟ ꯏꯅꯥꯎ ꯃꯌꯥꯝ ꯄꯨꯝꯅꯃꯛ꯫ ꯑꯗꯣ ꯃꯌꯥꯝ, ꯑꯁꯤꯗ ꯑꯩꯈꯣꯏꯒꯤ ꯁꯣꯝ ꯋꯥꯡꯃꯁꯤꯅ ꯑꯩꯈꯣꯏ ꯏꯅꯦ ꯁꯨꯟꯗꯔꯤ, ꯋꯥꯒꯥꯏꯒꯤ ꯏꯅꯦ ꯁꯨꯟꯗꯔꯤꯗꯣ, ꯑꯗꯨꯒꯤ ꯃꯐꯝꯗ ꯆꯠꯂꯨꯁꯤ ꯏꯆꯤꯟ ꯏꯅꯥꯎ ꯃꯌꯥꯝ ꯄꯨꯝꯅꯃꯛ꯫ ꯑꯩ ꯆꯠꯂꯦ, ꯃꯥꯅ ꯏꯅꯦ ꯁꯨꯟꯗꯔꯤ ꯋꯥꯡꯃꯗ ꯐꯝꯃꯦꯕ꯫ ꯑꯁ! ꯀꯩꯅꯣ ꯏꯅꯦ ꯁꯨꯟꯗꯔꯤ, ꯅꯪꯒꯤ ꯄꯣꯠ ꯉꯥꯛꯇꯔ ꯁꯤꯕꯣ? ꯑꯁ, ꯌꯥꯝꯃꯟꯈ꯭ꯔꯦꯅꯦ ꯏꯅꯦ꯫ ꯐꯔꯦ, ꯐꯔꯦ꯫ ꯑꯩ ꯍꯋꯥꯏ ꯔꯥꯖꯃꯥ ꯑꯃ ꯌꯣꯟꯈ꯭ꯔꯦ, ꯀꯣꯕꯤ ꯕꯣꯔꯥ ꯑꯅꯤ ꯑꯃ ꯁꯨꯝ ꯈꯨꯖꯨꯃꯥꯟꯅ ꯄꯤꯅꯤ ꯊꯥꯔꯛꯑꯣꯅ ꯍꯥꯏꯕꯅꯤ꯫ ꯄꯨꯡ 11ꯗ ꯂꯥꯛꯑꯦ꯫ ꯑꯗꯩ ꯁꯨꯃꯥꯏꯅ ꯇꯧꯗꯅ ꯑꯁ ꯍꯦꯛꯇ ꯄꯩꯔꯦ ꯄꯣꯠꯁꯤꯡꯁꯦ꯫ ꯑꯩꯈꯣꯏ ꯏꯅꯥꯎ ꯏꯕꯣꯇꯣꯟꯁꯤ ꯂꯩꯔꯦ꯫ ꯁꯤꯅ ꯑꯩꯈꯣꯏ ꯏꯅꯦ ꯁꯨꯟꯗꯔꯤꯁꯤ ꯂꯩꯔꯦ꯫ ꯁꯤꯗ ꯏꯅꯦ ꯁꯨꯟꯗꯔꯤ꯫ ꯏꯅꯥꯎ ꯏꯕꯣꯇꯣꯟ ꯀꯩ ꯀꯌꯥ? ꯏꯅꯥꯎ ꯅꯌꯥꯝꯕꯒꯤ ꯆꯦꯅꯦꯜ ꯌꯥꯎꯕꯗꯨꯗ ꯅꯪ ꯌꯨꯇꯨꯕꯇ ꯌꯥꯎꯕ ꯊꯧꯃꯥꯟ ꯁꯥꯜꯂꯕꯅꯤꯅ꯫ ꯄꯣꯠ ꯌꯣꯟꯒꯦ ꯍꯥꯏꯔꯒ ꯃꯥꯅ ꯁꯤꯗ ꯃꯤ ꯚꯤꯗꯤꯑꯣ ꯀꯥꯞꯄ ꯂꯩꯔꯤꯅꯦ꯫ ꯑꯦ, ꯚꯤꯗꯤꯑꯣ ꯀꯥꯞꯇꯦ ꯀꯩꯅꯣ, ꯑꯁꯤ ꯄꯣꯠ ꯐꯤꯂꯝ ꯌꯣꯟꯕ꯫ ꯊꯥꯖꯤꯜꯂꯨꯔꯣ? ꯊꯥꯖꯤꯜꯂꯣ꯫ ꯏꯪꯂꯤꯁ ꯐꯤꯂꯝ ꯊꯥꯖꯤꯜꯂꯗꯤ ꯅꯪ ꯇꯣꯛ ꯇꯥꯛ ꯇꯣꯛ ꯇꯥꯛ ꯅꯪ꯫ ꯑꯣ, ꯍꯣꯔꯦꯟꯗꯤ ꯅꯪ ꯑꯩ ꯑꯁ, ꯅꯍꯥꯟ ꯑꯃꯨꯛ ꯆꯠꯂꯒꯦ, ꯁꯤꯔꯣ ꯃꯐꯝ ꯑꯩ ꯄꯣꯛꯐꯝꯗ ꯑꯃꯨꯛ꯫ ꯚꯩꯌꯥ ꯂꯩꯇꯦꯅ ꯈꯥꯏ ꯄꯨꯡ ꯃꯨꯛꯇꯤ ꯈꯥꯏꯁꯦ꯫ ꯃꯤ ꯀꯧꯔꯒꯦ ꯚꯩꯌꯥ, ꯑꯇꯣꯞꯄ ꯀꯧꯔꯣ ꯍꯥꯏꯕ꯭ꯔꯥ? ꯄꯣꯠ ꯊꯥꯅꯕ ꯃꯤ ꯑꯃ ꯊꯤꯒꯦ꯫ ꯍꯥ? ꯑꯁꯤꯒꯤ ꯈꯨꯖꯨꯃꯥꯟ, ꯀ꯭ꯋꯥꯁꯕꯥꯏꯒꯤ ꯏꯇꯩꯃꯒꯤ꯫ ꯂꯥꯎ, ꯑꯅꯤꯗꯪ ꯊꯥꯡꯕꯤꯔꯣ ꯁꯤ꯫ ꯁꯤ ꯋꯥꯏ ꯁꯪ, ꯅꯪ ꯋꯥꯏ ꯁꯪꯅꯕꯅꯦ, ꯑꯩꯒꯤ ꯌꯦꯀꯨꯕꯤꯁꯦ ꯊꯥꯗꯣꯛꯈ꯭ꯔꯗꯤꯅꯦ, ꯅꯪꯒꯤꯗꯤ ꯀꯣꯝꯃꯔꯣꯏ ꯏꯆꯦ꯫ ꯁꯦ ꯂꯥꯎ꯫ ꯒꯥꯔꯤ ꯊꯥꯕꯁꯦ ꯂꯝꯗꯪꯗ ꯊꯥꯅꯗꯣꯏꯅꯦ꯫ ꯁꯦ, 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 ꯁꯤ ꯂꯥꯛꯑꯣ, ꯅꯪ ꯃꯤ ꯑꯃ ꯀꯧꯔꯒꯦ꯫ ꯑꯣ, ꯚꯩꯌꯥ꯫ ꯃꯅꯥ ꯐꯖꯕꯅꯤ꯫ ꯃꯅꯥ ꯐꯖꯕꯅꯤ ꯑꯩꯈꯣꯏ꯫ ꯃꯅꯥ ꯇꯤꯟ ꯆꯥꯏ ꯆꯥꯗꯦꯗꯤ ꯀꯣꯕꯤꯒ ꯑꯗꯨꯝ ꯍꯥ? ꯑꯣ꯫ 84, 30, 85, 80, 30, 38, 85, 80, ꯂꯨꯄꯥ ꯀꯩꯅꯣ, 84, 32, ꯂꯨꯄꯥ 320 ꯑꯃ ꯂꯩꯔꯦ, 85, 80, 360꯫ 350 ꯌꯥꯔꯣꯏ, 360ꯗꯤ ꯏꯃꯥ ꯂꯨꯄꯥ 8ꯈꯛ ꯇꯥꯃꯜꯂꯕꯅꯦ, ꯑꯗꯨꯗꯤ ꯉꯝꯖꯔꯣꯏ꯫ ꯇꯤꯡꯈꯪꯁꯤꯅꯅꯦ ꯏꯃꯥ ꯑꯔꯤꯕ ꯑꯣꯏꯕꯅꯤ ꯑꯩꯈꯣꯏ ꯄꯜꯂꯦ ꯏꯃꯥ꯫ ꯇꯤꯡꯈꯪ ꯌꯥꯎꯏ ꯍꯦꯛꯇ ꯍꯥꯏꯌꯦꯕ꯫ ꯑꯣ, ꯇꯤꯡꯈꯪ ꯌꯥꯎꯕꯅ ꯍꯦꯟꯅ ꯍꯥꯎꯕꯅꯦ ꯍꯦꯛꯇ ꯍꯥꯏꯖꯜꯂꯨ ꯏꯃꯥ꯫ ꯍꯥꯎꯁꯨ ꯍꯥꯎꯕꯅꯦ꯫ ꯈꯪꯗꯦꯗ꯫ 12ꯅꯤ ꯄꯤꯊꯣꯛꯑꯕꯅꯤ꯫ 10, 20ꯒꯤ ꯑꯃ ꯂꯩꯔꯦ꯫ ꯑꯩꯕꯨ ꯀꯔꯤꯐꯥꯎ ꯂꯧꯗ꯭ꯔꯤ ꯇꯧꯔꯤꯁꯤꯕꯨ ꯇꯤꯡꯈꯪ ꯃꯇ꯫ ꯍꯧꯖꯤꯛꯇꯤꯅꯦ ꯃꯔꯣꯏꯁꯦ ꯂꯤ ꯃꯇꯝꯅꯤ ꯏꯃꯥ, ꯇꯤꯡꯈꯪꯗꯤ ꯈꯔ ꯂꯣꯏ ꯌꯥꯎꯕ ꯄꯜꯂꯦ ꯏꯃꯥ꯫ ꯑꯣ, ꯇꯤꯡꯈꯪ ꯌꯥꯎꯋꯦ ꯍꯥꯏꯌꯦꯃꯤꯅ꯫ ꯑꯣ, ꯂꯤ ꯃꯇꯝꯅꯤ, ꯃꯇꯝ ꯃꯇꯝꯒꯤ ꯃꯇꯨꯡ ꯏꯟꯅꯅꯦ꯫ ꯍꯌꯦꯡ ꯑꯅꯧꯕ ꯄꯣꯔꯛꯑꯦ, ꯅꯧꯏ ꯅꯧꯏꯗꯤ ꯍꯥꯏ꯫ ꯑꯝꯇ ꯍꯥꯏꯕꯤꯌꯨ, ꯑꯝꯇ ꯋꯥꯍꯩ ꯐꯖꯍꯜꯂꯣ꯫ ꯂꯨꯄꯥ 40ꯒꯤ꯫ ꯇꯤꯡꯈꯪ ꯌꯥꯎꯔ ꯄꯜꯂꯦ ꯏꯃꯥꯁꯦ꯫ ꯌꯥꯝ ꯀꯟꯅ ꯌꯥꯎꯗꯦ ꯇꯨ꯫ ꯀꯩ ꯂꯝꯗꯩꯅꯣ ꯏꯃꯥ? ꯂꯝꯂꯣꯡꯅꯤꯗ ꯅꯪꯕꯨ꯫ ꯑꯣ, ꯈꯨꯔꯥꯏ ꯂꯝꯂꯣꯡꯗꯒꯤ? ꯑꯣ꯫ ꯑꯩꯈꯣꯏ ꯂꯝꯂꯣꯡ ꯃꯌꯥꯗꯩꯅꯤꯗ꯫ ꯑꯣ꯫ ꯀꯔꯤꯝꯐꯥꯎ ꯂꯧꯗ꯭ꯔꯤꯗ ꯂꯥꯛ ꯌꯧꯔꯛꯇ ꯉꯥꯏꯔꯤ꯫ ꯍꯣꯇꯦꯜ ꯏꯃꯥ ꯌꯥꯝ ꯈꯜꯂꯨꯅꯨ, ꯈꯜꯂꯨꯅꯨ, ꯈꯟꯗꯕ ꯄꯣꯠꯇꯤꯅ ꯍꯦꯟꯅ ꯁꯤꯠꯄꯅꯤ ꯏꯃꯥ꯫ 40ꯒꯤꯁꯨ 60ꯒꯤ꯫ ꯍꯥ? 60ꯒꯤ ꯑꯅꯤ ꯍꯥꯞꯄꯦ, 60ꯒꯤ꯫ 60꯫ ꯑꯗꯨ ꯑꯅꯤ 100ꯒꯤ ꯂꯧꯁꯜꯂꯨꯅ꯫ 100 ꯂꯧꯁꯟꯈ꯭ꯔꯣ꯫ ꯅꯪꯁꯦ ꯌꯥꯝ ꯇꯥꯡꯈ꯭ꯔꯦꯕꯣ꯫ 124 ꯇꯥꯡꯗ꯭ꯔꯕꯅꯤ ꯄꯜꯂꯦ ꯏꯃꯥ, ꯑꯩꯈꯣꯏ 24 ꯂꯧ, ꯃꯍꯨꯠꯇ ꯄꯤꯔꯕꯅꯤ ꯏꯃꯥ ꯂꯧꯋꯦꯅꯦ ꯑꯩ꯫ ꯀꯌꯥꯅꯣ ꯑꯗꯨ 60 ꯅꯠꯇ꯭ꯔꯣ? ꯂꯨꯄꯥ 60 ꯂꯩꯔꯦ꯫ ꯌꯥꯎꯏꯒ ꯄꯥꯛꯏꯒ ꯒ꯭ꯌꯥꯟ ꯑꯃ ꯇꯥꯖꯗꯦꯗ ꯑꯩ꯫ ꯌꯦꯡꯉꯛꯎꯅꯦ ꯅꯪ, ꯑꯩꯗꯤ ꯌꯥꯎꯗ꯭ꯔꯦ꯫ ꯁꯤꯁꯦ꯫ 100, 60, 80, 100, 100꯫ ꯌꯥꯔꯦ, 80, ꯑꯗꯨꯒ 80ꯅꯦ꯫ ꯅꯠꯇꯦ, 60ꯅꯦꯅ, ꯁꯤ 80ꯅꯦ꯫ ꯑꯣ, ꯍꯣ, ꯍꯣ, 80꯫ ꯅꯪꯁꯨ ꯉꯥꯎꯔꯦꯅꯦ, ꯑꯩ ꯑꯣ, ꯁꯤ 80, ꯍꯣ, ꯍꯣ꯫ ꯁꯤꯝꯇ ꯍꯥꯞꯆꯤꯟ꯫ ꯍꯣ, ꯍꯣ, ꯍꯣ꯫ ꯃꯅꯥ 10 10, ꯇꯥꯃꯣ꯫ ꯂꯧ, ꯂꯧ꯫ ꯀꯥꯎꯗꯅ ꯑꯃꯨꯛ꯫ ꯁꯥ ꯃꯄꯨꯟ 100 ꯄꯤꯔꯛꯀꯦ꯫ ꯊꯤꯔ ꯄꯤꯔꯛꯀꯦꯕ, ꯃꯁꯤꯡ ꯊꯤꯔ꯫ ꯀꯔꯤꯒꯤꯅꯣ? 80 ꯏꯃꯥ, ꯑꯆꯣꯏꯕ ꯌꯥꯎꯗꯦ, ꯂꯨꯄꯥ ꯀꯩꯅꯣ, ꯑꯆꯣꯏꯕ ꯌꯥꯎꯔꯦ, ꯑꯆꯣꯏꯕ ꯈ꯭ꯋꯥꯏ ꯄꯥꯝꯖꯩ ꯄꯜꯂꯤ ꯏꯃꯥ꯫ ꯅꯠꯇ꯭ꯔꯒ ꯑꯩꯉꯣꯟꯗ ꯂꯨꯄꯥ, ꯑꯩꯉꯣꯟꯗ 30 ꯍꯟꯕꯤꯔꯛꯑꯣ, ꯑꯗꯨꯒ ꯂꯨꯄꯥ 30 ꯍꯟꯕꯤꯔꯛꯑꯣꯕ꯫ ꯑꯩ ꯐꯂꯥ ꯀꯥꯏ ꯆꯠꯈ꯭ꯔꯒꯦ? ꯑꯣꯟ ꯇꯧꯔꯒ ꯀꯛꯀꯠꯂꯣ ꯊꯥꯎ꯫ ꯍꯣꯏ, ꯏꯃꯥ꯫ ꯊꯥꯗ꯭ꯔꯤꯕꯣ? ꯑꯣ, ꯊꯥꯕ ꯍꯧꯔꯕ꯭ꯔꯣ? ꯑꯣ, ꯀꯣꯕꯤ ꯃꯆꯥ ꯀꯣꯕꯤ ꯂꯧꯕ ꯌꯥꯗ꯭ꯔꯤꯕꯣ? 15꯫ 8, 10, 20, 25, 30, 8, 10, 80, 800 ꯑꯃ ꯂꯩꯔꯦꯅ꯫ 5, 8 40, 1200꯫ ꯂꯨꯄꯥ 80, 80ꯗ꯫ 80 ꯑꯁꯦꯡꯕ ꯁꯥꯏꯌꯦ꯫ ꯑꯩ ꯚꯤꯗꯤꯑꯣ ꯅꯝꯃꯤꯅꯦ꯫ ꯚꯤꯗꯤꯑꯣ ꯃꯣꯏ, ꯑꯁꯤ ꯑꯩ ꯊꯥꯗꯣꯛꯑꯗꯣꯏꯅꯦ, ꯌꯨꯇꯨꯕꯇ ꯊꯥꯗꯣꯛꯑꯗꯣꯏꯅꯦ꯫ ꯑꯩ ꯁꯥ ꯃꯃꯟꯗꯣ, ꯑꯩ ꯌꯣꯟ ꯃꯃꯟꯗꯣ ꯃꯤ ꯂꯣꯏ ꯈꯪꯗꯣꯏꯅꯦ꯫ ꯁꯤ ꯃꯄꯨꯁꯨ ꯈꯪꯗꯣꯏꯅꯦ꯫ ꯑꯩꯅ ꯎꯠꯄ ꯉꯥꯡ ꯌꯥꯄꯣꯠꯇꯦ꯫ ꯃꯤ 90, 90, 85, 90 ꯂꯣꯏ ꯊꯥꯅꯕ ꯑꯩ 80, 80 ꯑꯩ ꯍꯣꯡꯅ ꯑꯗꯨꯝ ꯊꯥꯕꯅꯦꯕ꯫ ꯌꯣꯜꯂꯁꯤ, ꯁꯤ ꯁꯣꯝꯗ ꯑꯝꯇ ꯀꯥꯞꯄꯣ, ꯁꯣꯝꯗ ꯃꯅꯥꯛꯇ꯫ ꯁꯤ ꯂꯩ, ꯁꯤꯒ꯫ ꯁꯤ ꯇꯥꯇꯨꯒ꯫ ꯇꯥꯇꯨꯀ 15ꯒꯗꯤ ꯀꯌꯥ ꯇꯥꯔꯦ? 31꯫ ꯁꯤꯅ ꯇꯥꯇꯨ꯫ 31ꯗꯤꯅꯦ꯫ 31ꯗꯤ 8 3 24, 8 3 24, 2,400 ꯂꯩꯔꯦꯅ, ꯀꯦꯖꯤ ꯑꯃꯗꯨꯒꯤ 2,440 ꯑꯣꯏꯗꯧꯕ꯫ ꯇꯥꯇꯨꯛꯁꯤꯅ 15꯫ ꯏꯃꯥ, ꯄꯥꯏꯌꯨ, ꯑꯩ ꯁꯤ ꯏꯃꯥꯒꯤ ꯇꯧꯕꯤꯗꯣꯏꯅꯦ꯫ ꯐꯣꯟ ꯌꯨꯇꯨꯕ ꯅꯝꯕ꯫ ꯑꯣꯅꯤ, ꯑꯣꯅꯤ꯫ ꯁꯤ ꯄꯥꯏꯕꯤꯌꯨ, ꯏꯇꯩꯃ, ꯑꯩ ꯑꯣꯜꯂꯣ꯫ ꯑꯩꯉꯣꯟꯗ ꯅꯝꯕꯤꯔꯣ꯫ ꯑꯩꯉꯣꯟꯗ ꯁꯨꯃꯥꯏꯅ ꯎꯍꯜꯂꯣꯕ, ꯑꯩꯉꯣꯟꯗ ꯑꯁꯤ ꯀꯩꯅꯣ ꯇꯧꯕꯗꯣ꯫ ꯁꯤꯗꯤ ꯅꯠꯇꯦ, ꯅꯠꯇꯦ, ꯑꯁꯣꯝ ꯃꯅꯤꯡ ꯑꯣꯟꯊꯣꯛꯑꯒ꯫ ꯌꯥꯎꯔꯦ, ꯀꯦꯖꯤ 15 ꯒ꯭ꯔꯥꯝ 260꯫ ꯀꯦꯖꯤ 15 ꯒ꯭ꯔꯥꯝ 260, 40꯫ ꯇꯣ ꯌꯦꯡꯉꯨ, ꯁꯤ 15 ꯒ꯭ꯔꯥꯝ 220꯫ ꯁꯤꯗ ꯑꯃ ꯂꯩꯔꯦꯀꯣ, ꯆꯨꯝꯃꯦꯀꯣ, ꯑꯩ ꯁꯦꯔꯥꯟ ꯌꯥꯎꯗꯦꯕ ꯏꯅꯦ꯫ ꯌꯦꯡꯉꯣ, ꯑꯗꯨꯋꯥꯏꯗ ꯑꯩ ꯄꯣꯠ ꯑꯝꯇ ꯕ꯭ꯔꯣꯀꯣꯂꯤ ꯌꯣꯟꯖꯗꯦ ꯏꯕꯦꯝꯃ꯫ ꯀꯣꯏꯊꯤ ꯊꯤꯌꯨ꯫ ꯆꯞ ꯃꯥꯟꯅꯕꯅꯤ꯫ ꯁꯤ ꯀꯦꯖꯤ 16ꯀ ꯒ꯭ꯔꯥꯝ 500, ꯀꯦꯖꯤ ꯃꯈꯥꯏ ꯑꯃ ꯍꯦꯜꯂꯦꯀꯣ ꯁꯤꯅ, 16 ꯒ꯭ꯔꯥꯝ 500꯫ ꯑꯗꯨ ꯂꯨꯄꯥ 2,260꯫ 2,260꯫ 2,260ꯗꯣ꯫ 15ꯒꯤꯅ ꯁꯨꯛ, 16ꯀꯤꯅ ꯁꯨꯛ ꯍꯥꯏꯌꯣ ꯍꯥꯏꯕ꯫ ꯑꯣ, 15ꯒꯤꯅꯅꯦ꯫ 8 10 80 ꯑꯃ ꯂꯩꯔꯦꯅ, 15ꯒꯤꯅ꯫ 8 10 80, 8 5 40, 1,200, 15ꯒꯤꯅ꯫ ꯅꯠꯇꯦ, 8 10 80, 8 5 40, 1,200 ꯂꯩꯔꯦ 15ꯗ꯫ ꯑꯗꯨꯒ ꯁꯤꯒꯤ 16ꯀꯤꯅꯅꯦ, 8 10 80, 8 4 32꯫ 10ꯗ 800 ꯑꯃ ꯂꯩꯔꯕ꯫ ꯑꯗꯒꯤ ꯃꯉꯥꯗꯨꯒꯤꯅꯦ꯫ 8 5 40, 40 ꯑꯃ ꯂꯩꯔꯦ꯫ 400 ꯑꯃ ꯂꯩꯔꯕ꯫ 400, 1,200 ꯑꯃ ꯂꯩꯔꯦ, 15ꯒꯤ꯫ ꯇꯔꯥꯇꯔꯨꯛꯀꯤꯅꯅꯦ, ꯑꯗꯩ 6 8 48, 1281, 16ꯀꯤꯅ꯫ ꯍꯋꯥꯏꯗꯤ ꯆꯞ ꯃꯥꯟꯅꯕ꯭ꯔꯣ? ꯆꯞ ꯃꯥꯟꯅꯕꯅꯤ, ꯃꯁꯥ ꯑꯃꯠꯇꯅꯤ꯫ ꯀ꯭ꯋꯥꯂꯤꯇꯤ ꯑꯃ꯫ ꯁꯤꯗ ꯄꯥꯏꯕꯤ ꯏꯃꯥ, 1200 ꯄꯤꯕꯤ ꯑꯩꯈꯣꯏ ꯏꯃꯥꯒꯤ꯫ ꯑꯩ ꯁꯤꯗ ꯄꯥꯏꯕꯤ, ꯄꯨꯜ ꯅꯦꯠꯇ ꯄꯥꯏꯕꯤ ꯀꯦꯃꯦꯔꯥ꯫ ꯀꯦꯃꯦꯔꯥ ꯄꯥꯏꯗ꯭ꯔꯗꯤ ꯌꯥꯗ꯭ꯔꯣ? ꯑꯣ, ꯀꯦꯃꯦꯔꯥ ꯚꯤꯗꯤꯑꯣꯗ, ꯌꯨꯇꯨꯕ ꯊꯥꯒꯠꯄꯩꯅꯤ꯫ ꯌꯨꯇꯨꯕ ꯊꯥꯒꯠꯄꯩꯅꯦꯕ꯫ ꯏꯃꯥ ꯂꯣꯏ ꯎꯔꯗꯨꯅꯤ ꯌꯨꯇꯨꯕꯇ꯫ ꯂꯣꯏ ꯎꯍꯟꯗꯣꯏꯅꯤ ꯏꯃꯥ꯫ ꯐꯤꯂꯝꯁꯦ ꯌꯥꯎꯗꯣꯏꯅꯤ ꯍꯧꯖꯤꯛ꯫ ꯂꯥꯏꯚ ꯇꯦꯂꯤꯀꯥꯁ ꯇꯧꯗꯣꯏꯅꯤ꯫ ꯑꯣꯀꯦ, ꯐꯤꯂꯝꯗ ꯌꯥꯎꯔꯗꯤ꯫ ꯏꯃꯥ, ꯀꯩꯅꯣ, ꯍꯌꯦꯡ ꯏꯆꯥ ꯏꯁꯨꯒꯤ ꯐꯣꯟꯗ ꯂꯣꯏ ꯎꯔꯅꯤ꯫ ꯑꯦ, ꯏꯃꯥꯅ ꯁꯨꯃꯥꯏꯅ ꯄꯣꯠ ꯂꯧꯔꯤꯁꯦ꯫ ꯏꯃꯥ ꯍꯣꯏ ꯀꯩ ꯂꯝꯗꯩꯅꯣ? ꯑꯉꯥꯡꯆꯦꯡꯗꯒꯤ, ꯑꯩꯅ ꯋꯥꯕꯒꯥꯏꯗꯒꯤ꯫ ꯂꯩꯅꯤ, ꯂꯩꯅꯤ꯫ ꯑꯗꯨꯝ ꯂꯥꯛꯑꯣ, ꯑꯗꯨꯝ ꯑꯩ ꯑꯉꯟꯕꯗ ꯂꯥꯛꯑꯣ꯫ ꯍꯣꯏ꯫ ꯑꯣ꯫ ꯏꯅꯦ, ꯏꯃꯥ ꯃꯤꯡ ꯀꯩ ꯀꯧꯕ? ꯍꯥꯏꯃ? ꯀꯅꯥ, ꯏꯃꯥꯅ ꯀꯔꯤ ꯃꯃꯤꯡ? ꯂꯈꯝꯕꯤ꯫ ꯏꯃꯥꯅ ꯀꯔꯤ? ꯏꯕꯦꯝꯆꯥ꯫ ꯑꯩꯅ ꯏꯃꯥ ꯒꯣꯕꯤꯟ꯫ ꯒꯣꯕꯤꯟ ꯑꯦꯝ ꯁꯄꯣꯅ ꯌꯨꯇꯨꯕꯇ ꯊꯤꯕ ꯐꯪꯒꯅꯤ꯫ ꯀꯩꯅꯣ ꯏꯅꯦ ꯕꯦꯇꯤ? ꯏꯆꯤꯟ ꯏꯅꯥꯎ ꯃꯌꯥꯝ ꯄꯨꯝꯅꯃꯛ, ꯍꯋꯥꯏ ꯔꯥꯖꯃꯥ ꯂꯣꯏꯈ꯭ꯔꯦ꯫ ꯍꯧꯖꯤꯛ ꯁꯥ ꯃꯔꯣꯏ, ꯏꯆꯤꯟ ꯏꯅꯥꯎ ꯃꯌꯥꯝ ꯄꯨꯝꯅꯃꯛ, ꯍꯧꯖꯤꯛ ꯁꯥ ꯃꯔꯣꯏꯅꯦ, ꯍꯋꯥꯏ ꯕꯤꯟꯁꯅꯦ, ꯇꯨꯅꯤꯡꯈꯣꯛ ꯈꯛꯇ ꯉꯥꯏꯔꯦ꯫ ꯁꯤ ꯕꯣꯔꯥ ꯑꯅꯤ ꯂꯧꯈ꯭ꯔꯦ꯫ ꯑꯗꯨꯅ ꯀꯣꯕꯤ ꯕꯣꯔꯥ ꯑꯅꯤ ꯑꯍꯨꯝꯗ ꯉꯥꯏꯔꯦ, ꯕꯣꯔꯥ ꯑꯅꯤ ꯑꯃ ꯂꯧꯈ꯭ꯔꯦ꯫ ꯄꯩꯁꯥꯗꯤ ꯐꯪꯗ꯭ꯔꯤ꯫ ꯄꯣꯠꯇꯤ ꯃꯌꯥꯝ ꯌꯣꯜꯂꯦ ꯏꯆꯤꯟ ꯏꯅꯥꯎ ꯃꯌꯥꯝ ꯄꯨꯝꯅꯃꯛ꯫ ꯑꯗꯨ ꯉꯟꯅ ꯂꯥꯛꯄ ꯀꯥꯟꯅꯕ ꯍꯥꯏꯕꯁꯤꯅ ꯀꯔꯤꯅꯣ ꯍꯥꯏꯕ ꯃꯇꯝꯗ, ꯑꯩꯈꯣꯏꯒꯤ ꯕꯣꯔꯥ ꯕꯣꯔꯥ ꯊꯥꯕ ꯅꯪꯍꯧꯋꯦ, ꯊꯦꯡꯕꯁꯤꯅ ꯄꯣꯠꯁꯦ ꯇꯣꯛꯑꯦ꯫ ꯑꯁꯤꯗꯩꯗ ꯑꯩꯈꯣꯏꯒꯤ ꯃꯤ ꯉꯟꯅ ꯂꯥꯛꯄꯁꯤꯅ ꯃꯤ ꯑꯔꯥꯞ ꯑꯔꯥꯞꯄ ꯆꯠꯄ ꯈꯣꯠꯄ ꯍꯥꯏꯇꯥꯔꯦ, ꯎꯈ꯭ꯔꯨꯜꯗ ꯆꯠꯄ, ꯆꯥꯟꯗꯦꯜ ꯆꯠꯄ, ꯁꯦꯅꯥꯄꯇꯤꯔꯣꯝꯗ ꯆꯠꯄ ꯀꯩꯀꯩ, ꯊꯕꯥꯜꯂꯣꯝꯗ ꯆꯠꯄ ꯀꯩꯀꯩ ꯃꯤ ꯃꯌꯥꯝ ꯊꯦꯡꯅꯍꯧꯔꯦ꯫ ꯑꯗꯨꯅ ꯄꯣꯠꯁꯦ ꯉꯟꯅ ꯂꯥꯛꯄꯅꯤꯅ ꯌꯥꯍꯧ ꯉꯟꯕ ꯁꯦꯟꯗꯥꯡꯅ ꯆꯦꯡ ꯃꯆꯜ ꯆꯥꯏ ꯍꯥꯏꯕ ꯃꯇꯧꯒꯨꯝꯅ ꯇꯧꯏ꯫ ꯑꯗꯨꯅ ꯉꯟꯅ ꯉꯟꯅ ꯂꯥꯛꯄꯅ ꯐꯔꯦ꯫ ꯇꯨꯝꯕꯨꯗꯤ ꯇꯨꯝꯁꯤꯠꯄꯨꯗꯤ ꯐꯥꯗ꯭ꯔꯦ, ꯋꯥꯔꯦ, ꯍꯛꯆꯥꯡꯕꯨꯗꯤ ꯋꯥꯔꯒꯁꯨ ꯄꯩꯁꯥ ꯇꯥꯟꯕ ꯍꯥꯏꯁꯤꯗꯤ ꯈꯔ ꯋꯥꯔꯒ ꯄꯩꯁꯥ ꯐꯪꯒꯗꯕꯅꯤ꯫ ꯏꯆꯤꯟ ꯏꯅꯥꯎ ꯃꯌꯥꯝ ꯄꯨꯝꯅꯃꯛ ꯑꯗꯨꯃꯥꯏꯅ ꯇꯧꯔꯦ꯫ ꯄꯣꯠꯁꯦ ꯉꯁꯤꯒꯤ ꯄꯣꯠꯁꯦ ꯁꯤꯁꯇꯦꯝꯁꯦ, ꯉꯁꯤꯒꯤ ꯑꯣꯏꯕ ꯁ꯭ꯇꯥꯏꯜꯁꯦ ꯀꯣꯕꯤ ꯄꯣꯔꯦ, ꯔꯥꯖꯃꯥ ꯄꯣꯔꯦ, ꯀꯣꯕꯤ ꯕꯣꯔꯥ ꯑꯅꯤ ꯑꯍꯨꯝꯗ ꯉꯥꯏꯔꯦ꯫ ꯀꯣꯕꯤꯁꯨ ꯍꯣꯡꯕ ꯆꯥꯎꯕ ꯈꯪꯗꯦ, ꯒꯣꯔꯣ ꯒꯣꯔꯣ ꯄꯪꯌꯣꯟꯗ ꯌꯣꯟꯈ꯭ꯔꯦ꯫ ꯑꯩꯗꯤ ꯑꯩꯒꯤ ꯈꯨꯌꯣꯟ ꯆꯥꯌꯣꯟꯁꯤꯗꯤ ꯃꯌꯥꯝ ꯂꯨꯄꯥ 50 50, ꯕꯣꯔꯥ ꯑꯃ 50 50 ꯐꯪꯉꯦ ꯍꯥꯏꯕꯒꯤ, ꯐꯪꯉꯗꯤ ꯌꯥꯔꯦ ꯍꯥꯏꯕꯒꯤ ꯍꯤꯁꯥꯕꯇꯅꯤ ꯃꯌꯥꯝ ꯑꯩꯅ ꯌꯣꯟꯖꯩ ꯁ꯭ꯇꯥꯏꯜꯁꯦ꯫ ꯑꯗꯨ ꯏꯆꯤꯟ ꯏꯅꯥꯎ ꯃꯌꯥꯝ ꯄꯨꯝꯅꯃꯛ ꯑꯩ ꯃꯊꯪ ꯃꯊꯪ ꯁꯨꯝ ꯎꯠꯆꯔꯛꯀꯦ, ꯏꯆꯤꯟ ꯏꯅꯥꯎ ꯃꯌꯥꯝ ꯄꯨꯝꯅꯃꯛ꯫ ꯍꯥ? ꯂꯥꯏꯔꯦꯝꯕꯤ ꯏꯃꯥ ꯏꯕꯦꯝꯃ, ꯉꯁꯤꯗꯤ ꯄꯨꯂꯤꯁ ꯍꯥꯏꯁꯦ ꯌꯥꯝ ꯐꯍꯜꯂꯦ꯫ ꯑꯗꯨꯅ ꯃꯔꯝ ꯑꯣꯏꯗꯨꯅ ꯏꯆꯤꯟ ꯏꯅꯥꯎ ꯂꯥꯏꯔꯦꯝꯕꯤ ꯏꯃꯥ ꯏꯕꯦꯝꯃ, ꯉꯁꯤꯒꯤꯗꯤ ꯂꯥꯏꯔꯦꯝꯕꯤ ꯏꯃꯥ ꯂꯨꯃꯥꯏ ꯍꯧꯒꯠꯂꯒꯦ꯫ ꯍꯌꯦꯡꯗꯤ ꯄꯣꯠꯁꯤ ꯆꯥꯛꯁꯤ ꯐꯍꯟꯕꯤꯌꯨ ꯂꯥꯏꯔꯦꯝꯕꯤ ꯏꯃꯥ ꯏꯕꯦꯝꯃ꯫ ꯌꯥꯏꯐꯔꯦ ꯏꯆꯤꯟ ꯏꯅꯥꯎ ꯃꯌꯥꯝ ꯄꯨꯝꯅꯃꯛ꯫ ꯑꯩꯁꯨ ꯂꯣꯏꯁꯤꯟꯖꯔꯒꯦ꯫ ꯃꯊꯪꯒꯤ ꯅꯦꯛꯁ ꯚꯤꯗꯤꯑꯣꯗ ꯑꯃꯨꯛ ꯊꯦꯡꯅꯔꯁꯤ ꯏꯆꯤꯟ ꯏꯅꯥꯎ ꯃꯌꯥꯝ ꯄꯨꯝꯅꯃꯛꯅ꯫ ꯌꯥꯏꯐꯔꯦ꯫